ꯉꯁꯤ ꯑꯩꯅ ꯁꯤꯟꯖꯔꯤꯕ ꯄ꯭ꯔꯣꯒ꯭ꯔꯥꯝꯁꯤꯗꯤ ꯅꯨꯡꯉꯥꯏꯕꯒꯤ ꯍꯔꯥꯎꯕꯒꯤ ꯑꯝꯇ ꯅꯠꯇꯦꯕꯀꯣ. ꯑꯩꯈꯣꯏꯒꯤ 3 ꯃꯦ 2023ꯗꯒꯤ ꯆꯠꯊꯔꯛꯂꯤꯕ ꯑꯆꯧꯕ ꯏꯔꯥꯡ ꯑꯁꯤꯗ ꯑꯆꯧꯕ ꯊꯧꯗꯥꯡ ꯂꯧꯕꯤꯔꯤꯕ ꯑꯩꯈꯣꯏꯒꯤ ꯏꯌꯥꯝꯕꯁꯤꯡ, ꯑꯗꯒꯤ ꯑꯩꯒꯤ ꯃꯔꯨꯞꯁꯤꯡ, ꯑꯗꯒꯤ ꯏꯆꯦ ꯏꯆꯜꯁꯤꯡ, ꯃꯈꯣꯏꯗ ꯑꯩꯈꯣꯏꯕꯨ ꯉꯥꯛꯄꯤ ꯁꯦꯟꯕꯤꯔꯤꯕ ꯃꯈꯣꯏꯗ ꯇꯧꯕꯤꯃꯜ ꯈꯪꯕ ꯎꯠꯆꯕ ꯑꯣꯏꯅꯀꯣ ꯉꯝꯖꯕ ꯆꯥꯛꯂꯦꯟ ꯑꯃ ꯁꯤꯟꯖꯕꯅꯦꯕ. ꯅꯨꯡꯉꯥꯏꯕꯒꯤ ꯑꯗꯨꯒꯨꯝꯕꯒꯤ ꯑꯝꯇ ꯅꯠꯇꯦꯕ. ꯑꯗꯨꯗ ꯑꯩꯅ ꯏꯟꯚꯥꯏꯠ ꯇꯧꯖꯔꯨꯕ ꯃꯇꯝꯗꯀꯣ ꯂꯥꯛꯄꯤꯔꯤꯕ ꯄꯥꯕꯨꯡ, ꯑꯗꯒꯤ ꯑꯩ ꯃꯔꯨꯞꯁꯤꯡ, ꯑꯗꯒꯤ ꯏꯌꯥꯝꯕꯁꯤꯡ, ꯏꯆꯦ ꯏꯆꯜꯁꯤꯡ, ꯑꯩꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ. ꯃꯇꯨꯡ ꯇꯥꯕꯗꯁꯨ ꯁꯤꯗꯒꯤ ꯍꯦꯟꯅ ꯃꯌꯥꯝꯒꯤ ꯃꯇꯦꯡ ꯄꯥꯡꯕ ꯉꯝꯕꯁꯨ ꯑꯣꯏꯖꯒꯦ. ꯁꯤꯗꯒꯤ ꯃꯌꯥꯝꯁꯨ ꯑꯩꯒꯤ ꯏꯌꯥꯝꯕꯁꯤꯡ, ꯃꯔꯨꯞꯁꯤꯡ, ꯏꯆꯦ ꯏꯆꯜꯁꯤꯡꯁꯨ ꯍꯦꯟꯅ ꯃꯥꯏ ꯄꯥꯛꯄ ꯑꯣꯏꯕꯤꯌꯣ ꯍꯥꯏꯅ ꯊꯃꯣꯏꯒꯤ ꯃꯅꯨꯡꯗꯒꯤ ꯊꯝꯖꯒꯦ. ꯑꯗꯨꯒ ꯑꯩꯅ ꯄ꯭ꯔꯣꯒ꯭ꯔꯥꯝꯁꯦ ꯁꯤꯟꯖꯕ ꯃꯇꯝꯗ ꯑꯩꯒꯤ ꯃꯔꯨꯞꯁꯤꯡ, ꯑꯗꯒꯤ ꯑꯩꯒꯤ ꯏꯅꯦ, ꯏꯆꯦ, ꯑꯗꯒꯤ ꯂꯩꯀꯥꯏꯒꯤ ꯃꯤ ꯃꯌꯥꯝ ꯑꯩꯉꯣꯟꯗ ꯁꯄꯣꯔꯠ ꯄꯤꯕꯤꯕꯀꯣ. ꯑꯩꯒꯤ ꯏꯇꯥꯎꯍꯣꯏ, ꯀꯩꯍꯣꯏ ꯂꯣꯏꯅ ꯑꯩꯉꯣꯟꯗ ꯁꯄꯣꯔꯠ ꯄꯤꯕꯤꯕꯀꯣ. ꯍꯥꯏꯗꯤ ꯏꯊꯟꯇꯅ ꯁꯤꯟꯕꯗꯤ ꯉꯝꯕ ꯅꯠꯇꯦ. ꯃꯣꯏ ꯃꯌꯥꯝꯅꯁꯨ ꯑꯩꯉꯣꯟꯗ ꯁꯄꯣꯔꯠ ꯄꯤꯕꯤ. ꯃꯣꯏꯒꯤꯁꯨ ꯑꯩꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ. ꯃꯇꯨꯡ ꯇꯥꯔꯛꯄꯗꯁꯨ ꯃꯌꯥꯝꯒꯤ ꯁꯦꯕꯥ ꯃꯥꯏ ꯄꯥꯛꯅ ꯇꯧꯕ ꯉꯝꯕ ꯑꯣꯏꯖꯒꯦ. ꯍꯥꯏꯗꯤ ꯏꯊꯟꯇꯅ ꯇꯧꯕꯗꯤ ꯀꯩꯗꯧꯅꯨꯡꯗꯁꯨ ꯑꯣꯏꯔꯔꯣꯏꯕꯀꯣ. ꯍꯥꯏꯗꯤ ꯃꯌꯥꯝꯅ ꯑꯩꯉꯣꯟꯗ ꯁꯄꯣꯔꯠ ꯄꯤꯕꯤꯕ ꯑꯗꯨꯅ ꯑꯩꯅꯁꯨ ꯄ꯭ꯔꯣꯒ꯭ꯔꯥꯝ ꯑꯁꯤ ꯃꯥꯏ ꯄꯥꯛꯅ ꯄꯥꯡꯊꯣꯛꯆꯕ ꯉꯝꯖꯕꯅꯦꯕꯀꯣ. ꯂꯣꯏꯔꯛꯄꯩ ꯁꯤꯟ ꯊꯋꯥꯏꯗꯤ ꯈꯔ ꯅꯨꯡꯉꯥꯏꯇꯦ. ꯀ꯭ꯔꯤꯁꯅ, ꯅꯪꯗꯤ ꯅꯨꯡꯉꯥꯏꯕ꯭ꯔꯕ? ꯅꯨꯡꯉꯥꯏꯇꯦ. ꯆꯥꯛ ꯄꯨꯛ ꯊꯟꯗꯦ. ꯆꯥꯛ ꯃꯌꯥꯝ ꯂꯩꯔꯤ. ꯍꯣꯔꯦꯟ ꯅꯪ ꯆꯥ.